ꯁꯦ ꯃꯌꯥꯝ ꯀꯨꯏꯔ ꯃꯇꯨꯡꯗꯀꯣ ꯂꯥꯏ ꯑꯃ ꯊꯥꯖꯔꯛꯄꯅꯦ ꯑꯗꯣ ꯑꯗꯨꯒ ꯑꯇꯩ ꯀꯩꯁꯨ ꯅꯠꯇꯦ ꯉꯁꯤꯁꯦ ꯅꯨꯡꯗꯥꯡꯗ ꯅꯣꯡ ꯌꯥꯝꯅ ꯆꯨꯈꯤꯕꯀꯣ ꯃꯌꯥꯝ ꯅꯨꯡꯗꯥꯡꯗ ꯅꯣꯡ ꯍꯦꯛ ꯆꯨꯔꯕ ꯑꯩꯈꯣꯏ ꯁꯤꯗ ꯉꯥꯁꯦ ꯌꯥꯝ ꯐꯅꯩ ꯑꯗꯣ ꯈꯥꯟꯁꯨ ꯏꯁꯤꯡ ꯀꯩꯅꯣ ꯇꯧꯔꯒꯅꯦ ꯉꯥꯁꯦ ꯌꯥꯝ ꯂꯛꯅꯩꯑꯕꯀꯣ ꯑꯗꯨꯒ ꯑꯩꯁꯨ ꯉꯥꯁꯦ ꯐꯅꯩꯑꯕ ꯑꯗꯨꯒ ꯂꯥꯛꯄꯅꯤ ꯑꯗꯣ ꯃꯌꯥꯝꯗꯁꯨ ꯑꯗꯨꯝ ꯁꯤꯌꯥꯔ ꯇꯧꯔꯛꯀꯦꯅꯀꯣ ꯁꯦ ꯃꯌꯥꯝ ꯁꯤꯗ ꯂꯩꯔꯦ ꯑꯍꯥꯟꯕꯒꯤ ꯀꯩꯅꯣꯝꯗꯤ ꯄꯨꯖꯈ꯭ꯔꯦꯀꯣ ꯆꯔꯥ ꯑꯃ ꯍꯦꯟꯅ ꯄꯨꯔꯦ ꯑꯗꯨꯒ ꯁꯤꯅ ꯃꯊꯪꯗ ꯆꯤꯡꯕꯅꯤ ꯉꯥꯁꯤ ꯈꯔꯗꯤ ꯀꯨꯞꯄꯦ ꯑꯗꯣ ꯃꯌꯥꯝ ꯑꯗꯨꯝ ꯌꯦꯡꯃꯤꯟꯅꯁꯤꯀꯣ ꯂꯛꯄ ꯂꯛꯇꯕ ꯍꯥꯏꯗꯣ ꯀꯃꯥꯏꯅ ꯇꯧꯕ ꯑꯩ ꯁꯤꯗ ꯐꯝꯃꯒꯦ ꯑꯩꯈꯣꯏ ꯑꯃ ꯆꯤꯡꯉꯤꯁꯦ ꯐꯝꯊꯈ꯭ꯔꯦ ꯃꯥꯜꯂꯦ ꯁꯟꯗꯦꯜꯂ ꯐꯝꯃꯤꯔꯣ ꯑꯗꯨꯝ ꯂꯛꯇꯤ ꯂꯩꯌꯦꯕꯀꯣ ꯑꯗꯣ ꯉꯥꯗꯤ ꯀꯨꯞꯄꯤ ꯑꯗꯣ ꯑꯗꯨ ꯃꯌꯥꯝ ꯌꯦꯡꯃꯤꯟꯅꯁꯤ ꯍꯥꯎꯇ꯭ꯔꯣ ꯄꯨꯇꯨꯅ ꯆꯥꯅꯤꯡꯉꯦ ꯍꯥꯏꯅ ꯑꯗꯨꯝ ꯍꯥꯞꯄꯤꯔꯕꯅꯤ ꯆꯤꯡꯍꯜꯂꯣ ꯀꯩꯅꯣꯝꯒꯁꯨ ꯌꯥꯎꯔꯤ ꯃꯌꯥꯝꯁꯤ ꯎꯕꯁꯦ ꯁꯦ ꯉꯥꯗꯤ ꯌꯥꯝꯃꯦꯕꯀꯣ ꯑꯗ ꯀꯨꯞꯇꯤ ꯀꯨꯞꯄ ꯌꯥꯝꯅ ꯏꯟꯁꯤꯁꯨ ꯑꯩꯈꯣꯏꯒꯤ ꯏꯟ ꯅꯠꯇꯦ ꯃꯤꯅ ꯆꯤꯡꯉꯝꯕꯗꯒꯤ ꯁꯤꯜꯍꯧꯕ ꯏꯟꯅꯦꯕ ꯑꯗꯨꯅ ꯏꯟꯁꯤꯁꯨ ꯃꯁꯛ ꯐꯖꯔꯦ ꯐꯣꯠꯈꯤꯕꯅ ꯐꯣꯠꯈꯤꯕꯅ ꯃꯌꯥꯝ ꯈꯜꯂꯝꯒꯅꯤ ꯑꯩꯈꯣꯏꯒꯤ ꯏꯟꯅꯤ ꯀꯥꯏꯅ ꯁꯤ ꯑꯩꯈꯣꯏꯒꯤ ꯏꯟꯗꯤ ꯅꯠꯇꯦꯀꯣ ꯑꯗꯨꯝ ꯆꯤꯡꯕꯗꯤ ꯌꯥꯏꯌꯦꯅ ꯂꯛꯅꯕ ꯑꯗꯨꯒ ꯁꯤꯜꯍꯧꯕ ꯉꯁꯥꯏ ꯂꯛꯄ ꯍꯦꯜꯂꯝꯃꯤ ꯇꯨꯔꯦꯟ ꯏꯁꯤꯡ ꯆꯥꯎꯕ꯭ꯔꯣ ꯖꯍꯥꯖꯁꯨ ꯐꯥꯒꯦ ꯐꯥꯖꯅꯤ ꯏꯪꯕꯅ ꯃꯈꯥꯗ ꯂꯦꯞꯈꯠꯂꯒ ꯏꯁꯤꯡ ꯈꯨꯠꯂꯛ ꯑꯃꯅꯤ ꯑꯗꯩꯗꯤ ꯃꯈꯨꯞ ꯀꯨꯞꯇꯤ ꯀꯨꯞꯄꯤ ꯐꯖꯅ ꯂꯩꯅꯗ꯭ꯔꯥ ꯁꯤ ꯃꯌꯥꯝ ꯁꯤ ꯑꯩꯗꯤ ꯃꯈꯨꯠꯅ ꯂꯧꯕꯗꯣ ꯏꯅꯨꯡ ꯅꯨꯡꯉꯥꯏꯇꯦ ꯕꯥꯜꯇꯤꯡꯅ ꯑꯗꯨꯝ ꯀꯣꯠꯂꯕꯅꯤ ꯀꯅꯤꯒꯅꯥ ꯑꯝꯇꯅꯤ ꯉꯥꯁꯦ ꯑꯅꯧꯕ ꯐꯣꯅꯥ ꯊꯥꯕ ꯑꯝ ꯇꯧꯋꯦ ꯃꯥ ꯅꯍꯥꯟ ꯃꯃꯥꯡꯗ ꯐꯥꯅꯈꯤꯗꯨꯅ ꯑꯄꯧꯕ ꯑꯝꯇꯅꯤꯗ꯭ꯔꯥ ꯃꯌꯥꯝꯁꯦ ꯅꯨꯡꯗꯥꯡꯗ ꯅꯣꯡ ꯆꯨꯔꯒ ꯍꯧꯖꯤꯛꯅ ꯁꯨꯃꯥꯏꯅ ꯅꯨꯡꯁꯥ ꯁꯥꯅ ꯂꯩꯔꯦ ꯂꯝꯕꯤꯗ ꯒꯥꯔꯤꯒꯁꯨ ꯆꯠꯂꯦ ꯑꯗꯨꯒ ꯑꯩꯈꯣꯏ ꯈꯨꯜ ꯂꯩꯀꯥꯏ ꯁꯣꯝꯗ ꯂꯩꯔꯦ ꯁꯤ ꯑꯩꯈꯣꯏ ꯐꯝꯃꯤꯁꯦ ꯈꯨꯟ ꯑꯩꯈꯣꯏ ꯈꯨꯜꯂꯛꯀꯤꯀꯣ ꯅꯣꯡꯄꯣꯛ ꯂꯣꯝꯗꯅꯤ ꯂꯝꯕꯤ ꯆꯠꯐꯝꯂꯣꯝꯗ ꯁꯨꯃꯥꯏꯅ ꯈꯥꯟ ꯁꯦ ꯂꯩꯕꯁꯦ ꯁꯤꯒ ꯉꯥꯒ ꯌꯥꯝ ꯐꯅꯩꯑꯕ ꯑꯗꯨꯅꯤ ꯐꯥꯔꯤꯁꯦ ꯁꯣꯝꯗꯁꯨ ꯂꯩ ꯁꯣꯝꯗꯅ ꯑꯩꯈꯣꯏꯒꯤ ꯃꯄꯥꯅꯤ ꯌꯥꯡꯉꯦꯕ
ꯃꯌꯥꯝ ꯉꯁꯤꯁꯦ ꯁ꯭ꯀꯨꯜꯁꯨ ꯕꯟ ꯑꯣꯏꯔꯦ ꯁ꯭ꯀꯨꯜꯁꯨ ꯆꯠꯇ꯭ꯔꯦ ꯏꯆꯥꯅꯨꯄꯤꯁꯨ ꯄꯨꯅ ꯂꯥꯛꯑꯃꯤꯅ ꯏꯆꯥꯅꯨꯄꯤ ꯄꯨꯅ ꯏꯆꯥꯅꯨꯄꯤꯒꯤꯅꯦ ꯁ꯭ꯀꯨꯜ ꯕꯟ ꯑꯣꯏꯔꯕ ꯑꯗꯨꯅ ꯂꯩꯌꯦ ꯁꯤꯗꯤ ꯁꯤ ꯃꯌꯥꯝ ꯀꯧꯔ ꯃꯥꯜꯂꯦ ꯍꯧꯗꯤ ꯈꯔ ꯆꯨꯗꯣꯏꯔꯥ ꯈꯪꯗꯦ ꯇꯧꯔꯤꯁꯦ ꯑꯃꯈꯛꯇ ꯌꯦꯡꯉꯥꯟꯗ ꯊꯕꯛ ꯀꯜꯂꯤ ꯃꯣꯏꯁꯨ ꯉꯥ ꯐꯥꯕꯁꯦ ꯌꯦꯡ ꯂꯥꯛꯏ ꯋꯥꯔꯤ ꯁꯥꯟꯅꯔꯤꯁꯦ ꯑꯆꯧꯕ ꯑꯃ ꯂꯥꯛꯏꯅꯦ ꯑꯆꯧꯕ ꯁꯤꯗꯤ ꯎꯀꯥꯕꯤꯅꯤ ꯂꯧꯁꯜꯂꯣ ꯑꯗꯨꯝ ꯀꯥꯏ ꯎꯀꯥꯕꯤ ꯑꯆꯧꯕ ꯑꯃ ꯇꯥꯔꯦꯅꯦ ꯎꯀꯥꯕꯤꯁꯤꯕꯨ ꯂꯣꯏ ꯄꯨꯈꯤ ꯊꯥꯗꯈ꯭ꯔꯁꯤꯔꯥ ꯊꯥꯗꯔ ꯀꯩꯗꯧꯗꯣꯏꯅꯣ ꯑꯗꯨꯝ ꯆꯠꯈꯤꯅꯤ ꯑꯗꯨꯝ ꯍꯌꯦꯡ ꯀꯅꯥꯅꯣ ꯃꯃꯥꯡ ꯆꯤꯡꯉꯤꯁꯦ ꯑꯣ ꯃꯣꯏ ꯀꯅꯥꯝ ꯆꯤꯡꯅꯗ꯭ꯔꯦꯅꯦ
আর জাল তোরা বেশি দিয়া হইলে খাইতে তোরা আছে না এগুলো একটা ইয়ে বানাই একটা আমরা ওলা রাঁধিয়া হয়েছিল না এগুলো নেই ইয়ে হয়ে যাও যেন আমরা ওই অত হুরুর পাট্টা এগুলো আছে না নি গ্যাসের পাট্টা এগুলো খাই এগুলো দিয়া কলা পাট্টা দিয়ে ওলা দিতে হালে ইয়ে করে আগুন থেকে মরিচ লবণ নিময় তোমার সব অর্ডারে সব এগুলো দিলে খাইতে ওরা Kaya nga to piwari ni. Dum lag jagan to dito indra jaw di jaw. Kupman ni na kok sai ni wa. Jan se to. Gulai sob niya dai bogya. আরো বেশি এবার আরো বেশি করে দিতা বুলাই তো হইলে Mo nga pa ba jeng lam. Sat kare. শুলো আসু শুবো না ছেলেও কাটা বলে কোন ক্লাসে ও মেয়েও হলু নি Nong layan. Ah singo na la di ka dori. Nong sulai. Nong si susili pamba sunungai. Ulum siga. Se mem. Asa to matulay. Mem. I life se nga pa ba gitse dum swai se dum lesson jara ko. Asige di. Dum mem da dum ai dum share ro ko ni ko ngala po se nga pa ne. Asige dum swai dum lesson lage. ইউটিউব